ꯍꯦꯜꯂꯣ ꯃꯌꯥꯝ, ꯑꯩ ꯍꯧꯖꯤꯛ ꯑꯩꯈꯣꯏ ꯃꯥꯟꯇꯣꯞꯇ ꯊꯣꯛꯀꯅꯤ꯫ ꯉꯁꯤꯁꯦ ꯍꯔꯤ ꯎꯊꯥꯟ ꯍꯥꯏ꯫ ꯑꯁꯦ ꯃꯩꯇꯩꯗ ꯍꯔꯤ ꯎꯊꯥꯟ ꯍꯥꯏ, ꯍꯔꯤ ꯎꯊꯥꯟꯅꯤ ꯀꯧꯔꯤ ꯍꯥꯏꯕ꯫ ꯑꯗꯨꯒꯅꯤ ꯑꯩꯅ ꯆꯠꯇꯣꯏꯁꯦ, ꯌꯦꯡꯃꯤꯟꯅꯁꯤ꯫ ꯔꯦꯗꯤ ꯑꯣꯏꯔꯦ꯫ ꯍꯧꯖꯤꯛ ꯄꯨꯡ 5 ꯇꯥꯗꯣꯔꯦꯕ, ꯑꯗꯣ ꯁꯤꯗꯤ ꯃꯝꯃꯦ꯫ ꯒꯨꯋꯥꯍꯥꯇꯤꯗ ꯁꯤꯒꯤ ꯃꯇꯝꯁꯦ ꯍꯥꯟꯅꯗꯤ ꯃꯝꯃꯝꯗꯕꯅꯦ, ꯍꯧꯖꯤꯛꯇꯤ ꯃꯝꯃꯦ꯫ ꯍꯧꯗ꯭ꯔꯤ, ꯔꯦꯗꯤ ꯇꯧꯔꯤ ꯁꯦ ꯄꯣꯠ ꯆꯩ꯫ ꯍꯩꯔꯨꯛ ꯀꯠꯄꯗ ꯀꯔꯤꯅꯣ, ꯈꯤꯔꯔꯥ ꯈꯤꯆꯔꯤꯔꯥ? ꯑꯣ, ꯄ꯭ꯔꯁꯥꯗ ꯊꯣꯡꯉꯤ ꯁꯣꯝꯗ ꯏꯇꯥꯅ꯫ ꯈꯤꯆꯔꯤ ꯇꯧꯕꯅꯤ꯫ ꯑꯗꯨꯝ ꯍꯧꯗ꯭ꯔꯦ, ꯐꯖꯔꯦ ꯂꯥꯏꯠꯁꯦ꯫ ꯃꯤ ꯌꯥꯝ ꯂꯥꯛꯅꯔꯦ꯫ ꯑꯩꯈꯣꯏ ꯍꯥꯟꯅ ꯂꯥꯛꯅ ꯐꯝꯃꯔꯦ꯫ ꯄꯨꯡ ꯀꯌꯥꯗ ꯂꯥꯛꯀꯦ? ꯏꯆꯥꯅꯤꯄꯥꯗꯣ ꯂꯧꯕ ꯂꯥꯛꯑꯦ ꯄꯨꯡ 4:30ꯗ꯫ ꯆꯠꯂꯁꯤ, ꯂꯥꯏꯁꯪꯗ ꯐꯝꯃꯨꯕꯅ ꯅꯨꯡꯉꯥꯏ꯫ ꯃꯤ ꯂꯥꯛꯅꯕ ꯉꯥꯏꯔꯤ ꯑꯩꯈꯣꯏ꯫ ꯁꯦ ꯃꯤ ꯃꯌꯥꯝ ꯋꯥꯔꯤ ꯁꯥꯟꯅꯔꯤ, ꯉꯥꯏꯍꯥꯛ ꯉꯥꯏꯍꯥꯛ ꯃꯤ ꯇꯤꯟꯈꯠꯂꯛꯄꯒꯤꯅꯤ ꯚꯤꯗꯤꯑꯣ ꯅꯝꯃꯤꯁꯦ꯫ ꯅꯪꯒꯤ ꯂꯩ ꯈꯔ ꯈꯔꯗꯤ ꯃꯤ ꯂꯥꯛꯍꯜꯂꯦ, ꯍꯧꯖꯤꯛ ꯈꯔ ꯁꯨꯔꯦ꯫ ꯈꯔ ꯈꯔꯗꯤ ꯃꯤ ꯂꯥꯛꯍꯜꯂꯦ꯫ ꯈꯔ ꯈꯔꯗꯤ ꯃꯤ ꯂꯥꯛꯅꯔꯦ꯫ ꯉꯁꯥꯏ ꯑꯩꯈꯣꯏꯇ ꯑꯣꯏꯕꯅꯤ꯫ ꯅꯨꯡꯉꯥꯏꯔꯦ, ꯈꯔ ꯃꯇꯧ ꯃꯥꯜꯂꯦ, ꯁꯨꯛ ꯀꯨꯏꯅ ꯎꯅꯗꯅ ꯂꯩꯕꯗꯣ꯫ ꯅꯤꯇꯥꯗꯣ ꯉꯁꯤ ꯌꯥꯎꯒꯗꯣꯏꯅꯦ, ꯃꯥ ꯑꯉꯥꯡꯒꯤ ꯁꯥꯟꯅꯕ ꯂꯩꯌꯦ꯫ ꯖꯒꯣꯏ ꯍꯥꯏꯕ ꯁꯥꯟꯅꯕ ꯍꯥꯏꯕ꯫ ꯈꯔꯗꯤ ꯁꯨꯝ ꯂꯥꯛꯅꯔꯦ꯫ ꯀꯨꯏꯔꯦ ꯑꯩ ꯇꯥꯆꯧꯅ ꯄꯨꯡ 5ꯗ ꯑꯣꯏꯔꯝꯒꯅꯤ꯫ ꯄꯨꯡ 5 ꯈꯔ ꯈꯔꯗꯤ ꯑꯌꯥꯝꯕ ꯂꯥꯛꯅꯩ꯫ 5ꯕꯨꯗꯤ ꯈꯔ ꯍꯦꯜꯂꯦꯕ꯫ ꯑꯩꯈꯣꯏꯁꯨ 5 ꯁꯨꯝ, ꯑꯩꯈꯣꯏ ꯅꯛꯑꯁꯨꯅꯦ ꯊꯥꯞꯄꯤ, ꯇ꯭ꯔꯥꯐꯤꯛ ꯖꯥꯝꯁꯦ ꯑꯁꯨꯃꯥꯏꯅ ꯀꯣꯏꯅ ꯂꯥꯛꯏꯗꯣ꯫ ꯑꯩꯗꯤꯅꯦ, ꯃꯈꯣꯡꯅ ꯆꯠꯄ ꯍꯦꯟꯅ ꯅꯛꯑꯦ꯫ ꯔꯦꯗꯤꯗ ꯂꯩꯔꯕꯅꯤꯅ ꯅꯝꯃꯒꯦꯅ ꯀꯅꯥ ꯀꯅꯥ ꯂꯥꯛꯏꯅ꯫ ꯆꯠꯂꯔꯣꯏ ꯑꯆꯧꯕ ꯅꯣꯏ ꯇꯥꯔꯣ꯫ ꯑꯦ, ꯂꯥꯛꯏꯁꯦ ꯐꯩꯅꯦ꯫ ꯑꯩꯁꯨ ꯇꯟꯁꯨ ꯃꯊꯟꯇ ꯇꯜꯂꯦ꯫ ꯆꯠꯄ ꯇꯜꯂꯦꯅꯅꯦ, ꯑꯗꯣ ꯏꯊꯟꯇꯁꯨ ꯀꯤꯍꯧꯔꯤꯕ, ꯀꯨꯏꯔꯗꯤ ꯑꯃꯨꯛ ꯀꯤꯍꯧꯕ꯫ ꯅꯣꯡ ꯐꯠꯇ꯭ꯔꯦ꯫ ꯆꯨꯕꯁꯤꯗ꯫ ꯅꯣꯡꯁꯨ ꯀꯤꯍꯧꯔꯦ꯫ ꯍꯩꯔꯨꯛ ꯀꯠꯂꯨꯔꯦ꯫ ꯁꯨꯝ ꯂꯦꯞꯄꯕꯅꯤ꯫ ꯃꯤ ꯃꯌꯥꯝ ꯂꯥꯛꯑꯦ, ꯅꯨꯡꯉꯥꯏꯔꯦ꯫ ꯌꯦꯡꯒꯦ꯫ ꯂꯥꯛꯑꯣ꯫ ꯃꯍꯥꯗꯦꯕꯗꯣ ꯈꯨꯔꯝꯃꯤ꯫ ꯃꯍꯤ ꯑꯣꯛꯈꯤꯒꯦ ꯚꯤꯗꯤꯑꯣꯗ꯫ ꯑꯩꯒꯤ ꯁꯤꯗ꯫ ꯀꯥꯡ꯫ ꯑꯣ, ꯄꯥꯐꯣꯔꯁꯤ ꯁꯣꯝꯗ ꯄꯨꯔꯛꯑꯣ꯫ ꯑꯥꯔꯇꯤ ꯃꯩ ꯑꯣꯛꯅꯔꯤ꯫ ꯀꯥꯡ ꯇꯤꯟꯕ꯭ꯔꯥ ꯀꯩꯅꯣꯅꯦ, ꯄꯪꯆꯤꯛꯇ ꯆꯤꯛꯑꯦ꯫ ꯁꯦꯟꯗ꯭ꯔꯥ ꯇꯥꯔꯗꯤ ꯀꯥꯡ ꯍꯧꯔꯦꯅꯦ꯫ ꯑꯩꯈꯣꯏ ꯃꯔꯤꯁꯦ ꯐꯔꯕ ꯃꯥꯜꯂꯦ ꯇꯥꯔꯤꯁꯦ꯫ ꯈꯪꯗꯦ꯫ ꯃꯁꯥꯗꯣ ꯄꯤꯛꯏꯅꯦ꯫ ꯃꯁꯥꯗꯣ ꯆꯥꯡꯅꯤꯅꯦ꯫ ꯍꯣꯖꯥꯏꯒꯤ ꯅꯠꯇ꯭ꯔꯣ ꯃꯥꯁꯦ? ꯃꯥ ꯍꯣꯖꯥꯏꯒꯤ ꯅꯠꯇ꯭ꯔꯣ? ꯍꯣꯖꯥꯏ ꯑꯩꯈꯣꯏ ꯂꯀꯥ ꯆꯦꯆꯦ꯫ ꯃꯤ ꯄꯤꯛꯄꯅꯤꯅ ꯑꯩꯅ ꯍꯧꯖꯤꯛ ꯁꯦꯕꯥ ꯇꯧꯔꯦ꯫ ꯑꯩꯈꯣꯏ ꯍꯩꯔꯨꯛ ꯆꯥ ꯂꯣꯏꯔꯦ ꯍꯧꯖꯤꯛ꯫ ꯀꯩꯅꯣ, ꯍꯩꯔꯨꯛ ꯈꯦꯆ꯭ꯔꯤ꯫ ꯉꯁꯤꯗꯤ ꯃꯤ ꯂꯩ꯫ ꯈꯦꯔ ꯑꯁꯣꯝ ꯁꯥꯏꯗꯇ ꯂꯥꯡꯅꯔꯤ ꯃꯌꯥꯝ ꯆꯤꯌꯔ ꯊꯥꯅ꯫ ꯑꯁꯤꯅ ꯈꯦꯆ꯭ꯔꯤ ꯊꯣꯡꯕ꯫ ꯂꯥꯏꯒꯤ ꯚꯣꯛꯇꯤ ꯀꯠꯂꯦ, ꯍꯧꯖꯤꯛ ꯃꯤꯒꯤ ꯀꯠꯇꯣꯏꯅꯦ꯫ ꯅꯪꯒ ꯃꯥꯒ ꯃꯆꯤꯟ ꯃꯅꯥꯎ ꯃꯥꯜꯂꯤ ꯑꯩꯅ꯫ ꯑꯍꯟꯗꯨꯒ ꯍꯥꯏꯌꯨꯅꯦ, ꯃꯥꯏ ꯃꯃꯥꯡꯗ ꯆꯤꯌꯔꯗ ꯆꯤꯡꯁꯤꯜꯂꯨ ꯍꯥꯏꯅ ꯍꯣꯔꯦꯟ ꯆꯥꯂꯨꯛ ꯇꯧꯅꯕ꯫ ꯀꯨꯏꯔ ꯃꯇꯨꯡꯗ ꯑꯩꯈꯣꯏ ꯃꯌꯥꯝꯒ ꯄꯨꯜꯂꯤ꯫ ꯃꯤꯗꯤ ꯌꯥꯝꯗꯦꯗ ꯍꯔꯤ ꯎꯊꯥꯟꯒꯤ꯫ ꯁꯤꯅ ꯀꯥꯡ ꯂꯩꯔꯦ꯫ ꯁꯤ ꯁꯤ ꯃꯅꯥꯛꯀꯤ ꯃꯤꯅꯤ꯫ ꯃꯥ ꯆꯟꯗꯣꯟꯒ ꯊꯤꯟꯅ ꯂꯥꯛꯏꯑꯕ ꯁꯤꯁꯦ꯫ ꯑꯩꯈꯣꯏꯒꯤ ꯃꯔꯣꯟꯗꯤ ꯃꯥꯟꯅꯗꯦ, ꯐꯤꯖꯦꯠ ꯃꯥꯟꯅꯕ ꯀꯥꯡꯕꯨꯗꯨꯅꯤ꯫ ꯑꯩꯈꯣꯏꯒꯤ ꯂꯥ ꯊꯥꯔꯦ꯫ ꯂꯥ ꯃꯅꯝꯁꯦ ꯍꯩꯅꯗꯦ꯫ ꯂꯥ ꯍꯥꯏꯗꯤ ꯄꯦꯄꯔ ꯂꯥꯅꯤ ꯑꯩꯈꯣꯏꯒꯤ ꯊꯥꯔꯤꯁꯦ꯫ ꯍꯩꯔꯨꯛꯀꯤ ꯂꯥ ꯊꯥꯔꯦ꯫ ꯑꯇꯩꯁꯨ ꯃꯤ ꯂꯥꯛꯅꯔꯤ꯫ ꯑꯩꯈꯣꯏ ꯁꯤꯒꯗꯤ ꯒꯨꯍꯥꯇꯤꯗ ꯃꯝꯃꯦ, ꯄꯨꯡ 4:30ꯗ ꯑꯗꯨꯝ ꯙꯨꯞ ꯊꯥ ꯌꯥꯔꯦ, 5ꯗꯒꯤ꯫ ꯑꯗꯨ ꯁꯤꯒꯤ welcome ꯃꯥꯟꯗꯣꯞ ꯂꯥꯛꯑꯦ꯫ ꯉꯁꯤꯗꯤ ꯏꯁꯤꯡ ꯕꯣꯇꯜ ꯅꯠꯇꯦ, ꯃꯌꯥꯝ ꯀ꯭ꯂꯥꯁꯇ ꯌꯦꯟꯗꯣꯔꯦ꯫ ꯁꯦꯜꯐ ꯁꯔꯚꯤꯁ ꯇꯧꯔꯦ꯫ ꯖꯛꯅꯦ, ꯆꯐꯨꯅꯦ, ꯗꯤꯁꯄꯣꯖꯦꯜ ꯒ꯭ꯂꯥꯁ꯫ ꯇꯞ ꯇꯞꯅ ꯃꯤ ꯇꯤꯡꯈꯠꯂꯛꯏꯌꯦ꯫ ꯉꯁꯥꯏꯗꯤ ꯑꯃꯐꯥꯎ ꯂꯩꯔꯝꯗꯦꯀꯣ? ꯉꯁꯥꯏ ꯂꯥꯛꯄ ꯃꯇꯝꯗ ꯑꯩꯗꯤ ꯃꯤ ꯑꯅꯤ ꯑꯍꯨꯝꯗꯪ ꯂꯩꯔꯝꯕꯗ ꯍꯧꯖꯤꯛ ꯃꯤ ꯐꯅ ꯌꯥꯝꯃꯦ꯫ ꯁꯦ, ꯉꯁꯤ ꯕꯣꯇꯜ ꯌꯦꯟꯗ꯭ꯔꯕꯅꯤꯅ ꯆꯐꯨꯗ ꯌꯦꯜꯂꯦ ꯏꯁꯤꯡ꯫ ꯆꯐꯨ ꯍꯥꯏꯗꯤ ꯗꯦꯛꯆꯤ, ꯆꯐꯨ ꯍꯥꯏꯇꯥꯔꯦꯀꯣ꯫ ꯏꯁꯤꯡꯒꯤ ꯆꯐꯨ꯫ ꯈꯨꯖꯥꯏ ꯍꯥꯏꯒꯗ꯭ꯔꯥ? ꯈꯨꯖꯥꯏ, ꯈꯨꯖꯥꯏ꯫ ꯃꯥꯟꯗꯣꯞꯅꯤ ꯈꯨꯖꯥꯏ ꯇꯧꯔꯦ, ꯖꯛ ꯑꯃꯈꯛꯀ꯫ ꯑꯩꯈꯣꯏꯒꯤ ꯏꯁꯤꯡ ꯍꯩꯌꯣ꯫ ꯏꯁꯤꯡ ꯍꯩ ꯂꯥꯛꯑꯦ, ꯅꯝꯍꯧꯔꯣ꯫ ꯏꯁꯤꯡ ꯍꯩ ꯂꯥꯛꯑꯦ, ꯍꯤꯔꯣ꯫ ꯉꯁꯥꯏꯗꯩ ꯅꯝꯃꯤꯅꯤ ꯏꯁꯤꯡ꯫ ꯃꯤ ꯌꯥꯝꯗꯕ꯫ ꯃꯤ ꯒꯤꯂꯥꯁꯇ ꯍꯩ꯫ ꯃꯤ ꯇꯣꯇꯦꯜ ꯀꯌꯥꯝ ꯐꯥꯅꯤ? ꯑꯗꯣ ꯁꯤ ꯅꯨꯄꯤꯁꯤꯁꯨ ꯍꯩꯔꯝꯃꯣꯅꯦ꯫ ꯑꯗꯣ ꯁꯣꯝꯗꯩꯁꯤꯁꯨ꯫ ꯈꯦꯆꯤ ꯌꯦꯟꯅꯔꯤ꯫ ꯁꯣꯟ ꯄꯔꯦꯡꯗ ꯈꯦꯆ꯭ꯔꯤ꯫ ꯁꯤ ꯈꯦꯆꯤ ꯌꯦꯜꯂꯦ꯫ ꯑꯩ ꯍꯥꯞꯇ꯭ꯔꯤꯍꯦ꯫ ꯀꯥꯏꯊꯣꯛ꯫ ꯅꯪ ꯄꯤꯗ꯭ꯔꯤ, ꯄꯤꯗ꯭ꯔꯤ꯫ ꯀꯥꯠꯇꯦ꯫ ꯉꯁꯥꯏ ꯅꯣꯏꯅ ꯈꯪꯗꯦ꯫ ꯑꯩ 500ꯗꯣ ꯄꯤꯔꯛꯑꯣ꯫ 400ꯁꯨ ꯍꯥꯞꯄꯦꯕ ꯅꯣꯏꯗꯣ꯫ 400ꯁꯨ ꯍꯥꯞꯄꯦꯕ꯫ 400ꯁꯨ ꯍꯥꯞꯄꯦꯕ꯫ ꯀꯅꯥꯅꯣ? ꯑꯩ ꯍꯥꯞꯇ꯭ꯔꯤꯌꯦ꯫ ꯍꯥꯞꯅꯔꯛꯑꯦꯕ꯫ ꯑꯩ ꯍꯥꯞꯇ꯭ꯔꯤꯌꯦꯕ꯫ ꯅꯠꯇꯦ, ꯅꯪ ꯍꯥꯞꯇꯦ, 50ꯁꯨ ꯍꯥꯞꯅꯔꯛꯑꯦꯕ ꯅꯪꯕꯨ꯫ ꯁꯦ, ꯏꯆꯤꯜ ꯏꯅꯥꯎꯒꯤ ꯄꯨꯔꯣ꯫ 100 100ꯒ ꯍꯥꯞꯄꯣ꯫ ꯁꯦ, ꯄꯤꯈ꯭ꯔꯒꯦ ꯁꯨꯝ꯫ ꯊꯝꯃꯣꯏ꯫ ꯊꯝꯕꯒꯤꯗꯤ ꯅꯠꯇꯦ꯫ ꯑꯩ ꯈꯦꯆꯤ ꯌꯥꯎꯗꯦ, ꯏꯟꯖꯥꯡ ꯍꯥꯞꯄꯝꯃꯦ, ꯎꯕꯗ ꯑꯃꯨꯛ ꯁꯣꯝꯗ ꯈꯦꯆꯤ ꯍꯥꯞꯄꯦ꯫ ꯑꯩꯅ ꯆꯣꯏꯊꯣꯛꯀꯦ ꯍꯥꯏꯔꯣ, ꯏꯆꯦ? ꯀꯥꯡꯍꯧ ꯃꯅꯝꯁꯦ ꯅꯨꯡꯁꯤꯌꯦ꯫ ꯆꯣꯏꯊꯣꯛꯀꯦ ꯍꯥꯏꯔꯣ? ꯃꯅꯝꯁꯦ ꯕꯥꯃꯣꯟꯒꯤ ꯊꯣꯡꯕꯒꯤ ꯃꯅꯝꯁꯦ꯫ ꯑꯦꯅꯥꯎꯟꯁ ꯇꯧꯗꯣꯔꯦ꯫ ꯅꯪ ꯆꯣꯏꯊꯣꯛꯀꯦꯅꯦ, ꯇꯧꯁꯦ꯫ ꯑꯦꯅꯥꯎꯟꯁ ꯇꯧ꯫ ꯑꯩꯈꯣꯏ ꯈꯨꯟꯒꯤ ꯍꯥꯏꯗꯤ ꯃꯦꯝꯕꯔ ꯑꯅꯤ ꯉꯁꯤ ꯈꯨꯟ ꯆꯪꯒꯗꯧꯔꯤ꯫ ꯀꯨꯏꯔꯕꯅꯤ ꯑꯩꯈꯣꯏ ꯃꯉꯣꯟꯗ ꯀꯩ ꯕꯤꯖꯌꯀꯨꯃꯥꯔ ꯍꯥꯏꯁꯦ ꯑꯩꯒꯤ ꯌꯥꯝ ꯄꯨꯔꯥꯅꯥ ꯗꯣꯁꯅꯤ꯫ ꯑꯩꯅ ꯀꯨꯏꯔꯕꯅꯤ ꯃꯉꯣꯟꯗ ꯆꯪꯉꯨ ꯍꯥꯏꯅ ꯍꯥꯏꯕꯁꯦ, ꯑꯗꯣ ꯃꯥꯗꯤ ꯃꯥꯏ ꯈꯔ ꯄ꯭ꯔꯣꯕ꯭ꯂꯦꯝ ꯂꯩꯔꯝꯅ ꯃꯥ ꯆꯪꯕ ꯉꯝꯗꯕꯅꯤ꯫ ꯋꯥꯌꯔꯂꯦꯁꯇ ꯑꯩꯈꯣꯏꯒꯤ DSP ꯑꯣꯏꯔꯝꯃꯤꯅꯦ꯫ APROꯗ ꯅꯠꯇ꯭ꯔꯅꯦ? APROꯗ ꯀꯔꯝ ꯆꯍꯤꯗ ꯔꯤꯇꯥꯌꯔ ꯑꯣꯏꯅꯣ? ꯀꯔꯝ ꯆꯍꯤꯗ ꯔꯤꯇꯥꯌꯔ ꯑꯣꯏꯅꯣ? 12, 2012, 2012ꯇ ꯃꯥ ꯔꯤꯇꯥꯌꯔ ꯑꯣꯏꯕꯅꯤ꯫ ꯁꯤ ꯍꯥꯞꯄꯤꯔꯝꯃꯨꯁꯦ꯫ ꯁꯤ ꯃꯥꯏ ꯀꯧꯕꯤ꯫ ꯍꯣꯔꯦꯟ ꯍꯦꯛꯇ ꯀꯧꯕꯤ꯫ ꯃꯈꯥꯗ ꯂꯩꯅꯦ꯫ ꯃꯈꯥ ꯂꯩꯔꯦ, ꯃꯤ ꯃꯌꯥꯝ ꯀꯧꯕꯤ ꯂꯩꯔꯦ꯫ ꯏꯁꯤꯡꯁꯨ ꯍꯩꯕꯤꯔꯝꯃꯦ꯫ ꯕꯣꯔꯕꯥꯔꯤꯗ꯫ ꯕꯣꯔꯕꯥꯔꯤꯗ ꯃꯥ ꯂꯝ ꯃꯆꯦꯠ ꯑꯃ ꯂꯧꯔ ꯃꯥ ꯌꯨꯝ ꯁꯥꯔ ꯂꯩꯌꯦ꯫ ꯍꯧꯖꯤꯛꯇꯤ ꯃꯍꯥꯛ ꯑꯗꯨꯒꯤ ꯌꯨꯝꯗ ꯆꯪꯗ꯭ꯔꯤ꯫ ꯐ꯭ꯂꯦꯠ ꯑꯃ ꯂꯧꯔꯒ ꯀꯗꯥꯏꯗ ꯂꯩꯔꯤꯕ? ꯑꯩꯈꯣꯏꯒꯤ ꯈꯨꯟ ꯁꯣꯝꯗ ꯃꯦꯝꯕꯔ ꯑꯅꯧꯕ ꯆꯪꯕꯒꯤꯅꯤ꯫ ꯁꯥꯏ ꯕꯥꯕꯥ ꯃꯟꯗꯤꯔ ꯃꯅꯥꯛꯇ꯫ ꯑꯗꯨ ꯉꯁꯤꯗꯒꯤ ꯃꯍꯥꯛꯁꯦ ꯑꯩꯈꯣꯏꯒꯤ ꯈꯨꯟꯒꯤ ꯃꯦꯝꯕꯔ ꯑꯃ ꯑꯣꯏꯖꯔꯒꯦ ꯍꯥꯏꯅ ꯄꯥꯏꯈꯠꯂꯛꯇ ꯍꯥꯏꯖꯔꯦ꯫ ꯑꯗꯣ ꯖꯍꯥ ꯃꯥꯒꯤ ꯐꯣꯔꯃꯦꯂꯤꯇꯤꯁ ꯇꯧꯒꯗꯧꯕ ꯄꯨꯝꯅꯃꯛꯁꯦ, ꯅꯪꯒꯤ ꯃꯤꯡꯅ ꯀꯔꯤ ꯀꯧꯕ? ꯄꯨꯁꯄꯔꯥꯅꯤ ꯅꯠꯇ꯭ꯔꯥ? ꯑꯗꯨꯗꯩꯗꯤ, ꯑꯠꯆꯥ꯫ ꯑꯅꯤꯁꯨꯕꯗꯅ ꯁꯞꯅꯥ ꯗꯦꯕꯤ ꯍꯥꯏꯅ, ꯁꯞꯅꯥ ꯗꯦꯕꯤ ꯑꯩꯈꯣꯏꯒꯤ ꯇꯦꯀ꯭ꯔꯥꯅꯒ ꯂꯩꯕ ꯃꯤꯁꯨ ꯂꯣꯏꯅꯃꯛ ꯈꯪꯉꯝꯒꯅꯤ꯫ ꯄꯥꯝꯃꯤ ꯈꯪꯗ꯭ꯔꯁꯨ꯫ ꯃꯍꯥꯛꯁꯦ ꯍꯥꯏꯗꯤ ꯆꯍꯤ 7-8ꯗꯒꯤ ꯃꯍꯥꯛ ꯑꯩꯈꯣꯏ ꯈꯨꯟꯁꯦ ꯆꯪꯕꯗꯒꯤ ꯌꯥꯝꯅ ꯍꯣꯠꯅꯖꯕꯅꯤ꯫ ꯃꯍꯥꯛꯀꯤ ꯅꯨꯄꯥꯁꯦ ꯑꯩꯈꯣꯏ ꯃꯤꯇꯩꯅꯤ꯫ ꯃꯍꯥꯛ ꯑꯁꯦ ꯁꯥꯒꯩꯅ ꯔꯥꯚꯥꯅꯤ꯫ ꯑꯗꯣ ꯃꯥꯒꯤ ꯅꯨꯄꯥ ꯃꯃꯤꯡꯁꯤꯅ ꯀꯣꯟꯊꯝ ꯍꯥꯏꯕ꯭ꯔꯣ? ꯁꯥꯒꯩꯁꯦ ꯀꯣꯟꯊꯝ ꯍꯥꯏ ꯃꯥꯜꯂꯦ꯫ ꯀꯣꯟꯊꯝ ꯃꯅꯤꯇꯣꯟ ꯁꯤꯡ ꯍꯥꯏꯅ꯫ ꯑꯣ, ꯃꯩꯇꯩ ꯅꯨꯄꯥꯅ ꯔꯥꯚꯥ ꯅꯨꯄꯤ ꯂꯧꯔꯝꯕ꯫ ꯃꯤꯇꯩꯅꯤ꯫ ꯃꯍꯥꯛꯅ ꯂꯩꯔꯤꯁꯦ ꯎꯇꯤꯅꯦꯕ ꯍꯥꯏꯁꯦ꯫ ꯀꯨꯏꯔꯦ ꯃꯥ ꯂꯩꯈꯤꯗꯕꯁꯦ꯫ ꯇꯧꯕꯨꯗꯤ ꯃꯥꯗꯤ ꯃꯌꯨꯝ ꯀꯩꯗꯤ ꯂꯩꯇꯦ ꯁ꯭ꯋꯥꯏꯗ, ꯑꯩꯈꯣꯏ ꯁ꯭ꯋꯥꯏꯗ ꯁꯨꯝ ꯌꯨꯝ ꯚꯔꯥꯗ ꯂꯩ꯫ ꯉꯁꯤ ꯂꯥꯛꯑꯒ ꯑꯗꯨꯝ ꯉꯁꯤ ꯃꯑꯣꯡ ꯑꯃ ꯆꯥꯗꯅ ꯃꯥ ꯂꯥꯛꯄ ꯉꯝꯗ꯭ꯔꯦ꯫ ꯑꯗꯣ ꯑꯩꯈꯣꯏ ꯃꯦꯝꯕꯔ ꯑꯅꯤꯁꯦ ꯉꯁꯤꯗꯒꯤ ꯍꯧꯕ ꯑꯩꯈꯣꯏ ꯈꯨꯟꯁꯤꯗ ꯆꯪꯍꯜꯂꯅꯤ ꯍꯥꯏꯅ ꯑꯩꯈꯣꯏ ꯀꯃꯤꯇꯤꯅꯁꯨ ꯑꯁꯤ ꯗꯤꯁꯤꯖꯟ ꯑꯃ ꯂꯧꯔꯤ꯫ ꯑꯗꯨꯅ ꯈ꯭ꯋꯥꯏ ꯄꯨꯝꯅꯃꯛꯇ ꯑꯃꯨꯛꯇꯪ ꯑꯄꯤꯜ ꯇꯧꯅ ꯑꯩꯈꯣꯏ ꯉꯁꯤ ꯈꯨꯟꯒꯤ ꯃꯦꯝꯕꯔ ꯑꯃ ꯑꯣꯏꯕꯒꯤ ꯈ꯭ꯋꯥꯏ ꯄꯨꯝꯅꯃꯛꯇ ꯅꯈꯣꯏꯗ ꯍꯥꯟꯅ ꯇꯧꯔꯒꯦ꯫ ꯈ꯭ꯋꯥꯏ ꯄꯨꯝꯅꯃꯛ꯫ ꯁꯤ ꯍꯥꯞꯆꯤꯜꯂꯨꯁꯦ, ꯀꯣꯟꯅ ꯇꯧꯔꯁꯦ꯫ ꯍꯌꯦꯡ ꯌꯨꯝ ꯀꯩꯅꯣ ꯂꯥꯛꯄꯗ ꯇꯧꯔꯁꯦ꯫ ꯃꯥ ꯁꯣꯝꯗ ꯕꯤꯖꯤ ꯑꯅꯧꯕ ꯆꯪꯉꯤ ꯈꯨꯔꯨꯝꯃꯤ꯫ ꯌꯥꯔꯦ, ꯌꯥꯔꯦ꯫ ꯑꯩꯈꯣꯏꯗꯤ ꯌꯥꯔꯦ꯫ ꯌꯥꯔꯦ, ꯌꯥꯔꯦ, ꯑꯩꯈꯣꯏꯗꯁꯨ ꯈꯨꯔꯨꯝꯃꯤ꯫ ꯃꯣꯏ ꯃꯔꯨꯞꯅꯤ ꯍꯥꯏ꯫ ꯑꯁ, ꯑꯩꯈꯣꯏ ꯈꯨꯟꯁꯦ ꯃꯦꯝꯕꯔ ꯁꯨꯝꯇ ꯍꯦꯟꯒꯠ ꯂꯩꯔꯦ꯫ ꯌꯥꯝ ꯅꯨꯡꯉꯥꯏꯔꯦ, ꯑꯆꯧꯕ ꯈꯨꯟ ꯇꯥꯔꯦ꯫ ꯈ꯭ꯋꯥꯏꯗꯒꯤ ꯁꯤꯅꯕꯨ ꯃꯇꯥꯁꯨ ꯆꯥꯔꯤ ꯖꯒꯥꯁꯦ, ꯖꯒꯥꯁꯦ ꯑꯩꯈꯣꯏꯁꯦ ꯗꯤꯁꯄꯨꯔ ꯄꯨꯔꯥ ꯄ꯭ꯔꯣꯄꯔ ꯄ꯭ꯂꯦꯁꯇ ꯇꯥꯔꯦꯕ꯫ ꯀꯥꯆꯤꯟ ꯀꯣꯌꯥ ꯑꯣꯏꯗꯦꯕ꯫ ꯑꯣꯏꯗꯦ, ꯑꯗꯨꯅ ꯃꯌꯥꯝꯁꯨ ꯁꯨꯝ ꯌꯥꯎꯅꯤꯡꯉꯦ ꯁꯤꯒ꯫ ꯅꯥꯀꯣ꯫ ꯄ꯭ꯔꯁꯥꯗ ꯆꯥꯔꯣ ꯍꯥꯏꯔꯦ꯫ ꯂꯧꯊꯣꯡꯅꯦ, ꯎꯇꯤꯅꯦ, ꯈꯤꯆꯔꯤꯅꯦ꯫ ꯑꯩꯈꯣꯏ ꯂꯣꯏꯔꯦ꯫ ꯆꯥꯕ ꯊꯛꯄ ꯂꯣꯏꯔꯦ꯫ ꯃꯈꯨꯠ ꯍꯥꯝꯃꯦ꯫ ꯑꯩꯅꯗꯤ ꯍꯪꯒꯦ ꯇꯧꯔꯤꯁꯦ, ꯑꯩꯈꯣꯏꯒꯤ ꯃꯟꯗꯤꯔꯁꯦ ꯌꯦꯡꯉꯨꯁꯦ, ꯂꯥꯏꯠ ꯐꯤꯇꯤꯡꯁꯦ ꯐꯖꯔꯕꯅꯤ ꯁꯦ꯫ ꯂꯥꯏꯠ ꯐꯤꯇꯤꯡ ꯇꯧꯕꯁꯦ ꯁꯤꯅꯗꯤ ꯐꯖꯔꯦꯕ꯫ ꯗꯤꯟꯗ ꯂꯥꯛꯑꯗꯤ, ꯑꯌꯨꯛ ꯅꯨꯡꯊꯤꯟ ꯂꯥꯛꯑꯗꯤ ꯎꯗꯦꯗꯅ ꯁꯨꯃꯥꯏꯅ꯫ ꯁꯤ ꯐꯖꯔꯦ ꯗꯤꯖꯥꯏꯟ ꯀꯩꯅꯣꯁꯦ, ꯑꯩꯈꯣꯏꯒꯤ ꯗꯦꯀꯣꯔꯦꯁꯟꯁꯦ ꯊꯥꯡꯒꯠꯇꯣꯏ ꯅꯠꯇꯦ꯫ ꯁꯤ ꯌꯦꯡꯉꯨꯁꯦ, ꯑꯩꯈꯣꯏꯒꯤ ꯃꯥꯟꯗꯣꯞ ꯉꯁꯤ ꯐꯤꯔꯥꯟ ꯆꯤꯡꯈꯠꯂꯤꯅꯤ ꯍꯥꯏ ꯁꯤꯁꯦ꯫ ꯑꯁꯤꯁꯦ ꯐꯤꯔꯥꯟꯁꯦ ꯆꯤꯡꯈꯠꯂꯤꯅꯤ ꯍꯥꯏ꯫ ꯁꯤ ꯂꯣꯏ ꯖꯒꯥꯗ ꯐꯪꯗꯦ꯫ ꯖꯟꯗꯥ ꯇꯥꯏ꯫ ꯌꯨꯇ꯭ꯌꯨꯕꯇ ꯀꯩ ꯑꯦꯀꯥꯎꯟꯠꯔꯣ? ꯀꯩꯅꯣ ꯍꯥꯏꯕ? ꯁꯨꯖꯤꯇꯥꯁ ꯕ꯭ꯂꯣꯒ꯫ ꯁꯨꯖꯤꯇꯥ? ꯁꯨꯖꯤꯇꯥꯁ ꯕ꯭ꯂꯣꯒ꯫ ꯁꯨꯖꯤꯇꯥ ꯕ꯭ꯂꯣꯒ꯫ ꯊꯦꯡꯅꯒꯨꯝ ꯇꯧꯈ꯭ꯔꯦ ꯑꯃꯨꯛ꯫ ꯊꯦꯡꯅꯕ ꯌꯦꯡꯗ ꯃꯥꯜꯂꯦ, ꯊꯦꯡꯅꯕ꯫ ꯑꯩ ꯀꯌꯥꯔꯛꯁꯨ ꯀꯥꯞꯈ꯭ꯔꯦ ꯍꯥꯟꯅꯅꯦ꯫ ꯃꯦꯒꯖꯤꯟꯒꯤꯗꯁꯨ꯫ ꯐꯥꯒꯤ ꯐꯥꯒꯤ ꯇꯧꯔꯤꯔꯣ? ꯁꯦ, ꯗꯤꯋꯥꯂꯤꯒꯤ ꯂꯣꯏꯔꯛꯄꯒꯤ ꯍꯥꯏꯇꯥꯔꯦꯅꯦ, ꯐꯖꯩ ꯁꯨꯃꯥꯏ ꯃꯟꯗꯤꯔꯁꯦ ꯑꯩꯈꯣꯏꯒꯤ ꯁ꯭ꯔꯤ ꯁ꯭ꯔꯤ, ꯁꯤꯒꯤ ꯐꯖꯕ ꯔꯥꯙꯥ ꯒꯣꯕꯤꯟꯗ ꯃꯟꯗꯤꯔ, ꯀꯦꯀ꯭ꯔꯥꯅꯒꯣꯔ, ꯒꯨꯋꯥꯍꯥꯇꯤ꯫ ꯑꯁꯤꯒꯤ ꯗꯦꯀꯣꯔꯦꯁꯟꯁꯦ ꯌꯦꯡꯉꯨꯁꯦ, ꯐꯖꯕꯅꯤ꯫ ꯅꯨꯡꯗꯥꯡ ꯂꯥꯛꯑꯦ, ꯅꯍꯥꯟꯈꯩꯗꯤ ꯑꯌꯨꯛ ꯅꯨꯡꯊꯤꯟꯗꯇ ꯂꯥꯛꯄꯅꯤꯅ ꯑꯁꯤꯒꯤ ꯗꯦꯀꯣꯔꯦꯁꯟꯁꯦ ꯎꯗꯦ꯫ ꯍꯟꯗꯛꯇꯤ ꯐꯖꯔꯦ꯫ ꯑꯗꯨꯅ ꯑꯩ ꯚꯤꯗꯤꯑꯣ ꯇꯧꯔꯤꯅꯤ꯫ ꯃꯊꯛꯇ ꯐꯖꯔꯦ, ꯐꯖꯔꯦ꯫ ꯂꯩ ꯂꯣꯡꯕ ꯃꯟꯗꯤꯔꯁꯦ꯫ ꯃꯁꯦꯟ ꯅꯨꯄꯥꯅꯤꯀꯣ꯫